mayam hꯧꯖꯤꯛ ꯑꯩꯅ ꯂꯩꯔꯤꯁꯦ ꯑꯩꯈꯣꯏ ꯍꯤꯌꯥꯡꯊꯥꯡꯒꯤ ꯍꯤꯌꯥꯡꯊꯥꯡꯒꯤ ꯂꯥꯏꯔꯦꯝꯕꯤꯒꯤ ꯃꯃꯥꯡ ꯄꯔꯦꯡꯗꯣ ꯑꯩꯈꯣꯏꯒꯤ ꯁꯣꯅꯥꯀꯟ ꯁꯥꯏꯠꯇꯅ ꯊꯣꯡ ꯂꯩꯕꯗꯣ ꯁꯃꯨꯔꯣꯛ ꯂꯥꯏꯟ ꯆꯠꯈꯤꯕ ꯁꯤꯅ ꯕꯖꯥꯔ ꯍꯥꯏꯒꯠꯈꯤꯕꯗꯨꯅꯦ ꯑꯗꯣ ꯉꯁꯤꯁꯦ ꯅꯣꯡꯁꯨ ꯌꯥꯝ ꯃꯪꯉꯦ ꯑꯩꯈꯣꯏ ꯌꯥꯗ꯭ꯔꯦꯀꯣ ꯃꯝꯃꯦ ꯑꯗꯩ ꯅꯣꯡꯁꯨ ꯉꯥꯛꯀꯤ ꯃꯥꯡꯗ ꯌꯥꯝ ꯇꯥꯈꯤ ꯍꯧꯖꯤꯛꯄꯨꯗꯤ ꯅꯣꯡ ꯍꯥꯡꯉꯦ ꯁꯣꯝꯁꯤꯅ ꯑꯩꯈꯣꯏꯒꯤ ꯃꯩꯖꯥꯎꯒ ꯇꯥꯈꯤꯕ ꯌꯥꯕ ꯂꯝꯕꯤꯗꯨꯅꯦ ꯃꯌꯥꯝ ꯑꯩꯅ ꯎꯅꯤꯡꯉꯤꯁꯤ ꯑꯇꯩ ꯅꯠꯇꯦꯀꯣ ꯁꯤꯗ ꯑꯩꯈꯣꯏꯒꯤ ꯍꯤꯌꯥꯡꯊꯥꯡꯒꯤ ꯃꯃꯥꯡꯁꯤꯗ ꯀꯩꯊꯦꯜ ꯃꯆꯥ ꯑꯄꯤꯛꯄꯁꯤꯗ ꯑꯩꯈꯣꯏꯒꯤ ꯏꯃꯥ ꯑꯁꯣꯟꯕꯤ ꯑꯅꯤꯈꯛ ꯄꯣꯠ ꯌꯣꯜꯂꯦꯕꯀꯣ ꯑꯩꯈꯣꯏꯒꯤ ꯉꯥꯁꯨ ꯃꯌꯥꯝ ꯆꯠꯂꯦ ꯍꯤꯌꯥꯡꯊꯥꯡꯒꯤ ꯕꯖꯥꯔ ꯍꯥꯏꯒꯠꯄ ꯂꯥꯏꯈꯨꯔꯨꯝꯕ ꯊꯣꯔꯛꯄ ꯂꯣꯏꯕꯒꯤ ꯑꯗꯨ ꯁꯤꯗ ꯏꯃꯥ ꯑꯁꯣꯟꯕꯤ ꯑꯅꯤꯈꯛ ꯐꯝꯃꯤꯁꯦ ꯁꯤꯅꯤꯀꯣ ꯑꯩꯅ ꯄꯣꯠ ꯂꯩꯀꯥꯟꯗ ꯑꯉꯝꯕ ꯃꯇꯦꯡ ꯑꯣꯏꯅ ꯈꯤꯇꯪ ꯄꯥꯡꯒꯦ ꯃꯌꯥꯝ ꯄꯣꯠ ꯂꯩꯕꯁꯨ ꯃꯇꯦꯡ ꯄꯥꯡꯕꯅꯤꯀꯣ ꯑꯩ ꯄꯣꯠ ꯂꯩꯗ꯭ꯔꯁꯨ ꯌꯥꯏ ꯑꯗꯣ ꯏꯃꯥꯁꯤꯡꯁꯤꯒꯤ ꯃꯤ ꯀꯔꯥ ꯍꯧꯖꯤꯛ ꯑꯌꯨꯛꯅꯤꯅ ꯀꯅꯥꯝꯇꯁꯨ ꯂꯩꯕ ꯅꯠꯇꯦꯕꯀꯣ ꯑꯗꯣ ꯃꯇꯦꯡ ꯄꯥꯡꯕ ꯑꯣꯏꯅ ꯑꯩ ꯏꯃꯥꯁꯤꯡꯗꯒꯤ ꯑꯉꯝꯕ ꯄꯣꯠ ꯈꯔ ꯂꯩꯖꯒꯦ ꯑꯗꯣ ꯃꯌꯥꯝ ꯈꯔꯅ ꯄꯣꯠ ꯂꯩꯕ ꯃꯇꯦꯡ ꯄꯥꯡꯕ ꯍꯥꯏꯕꯁꯨ ꯌꯥꯎꯏꯀꯣ ꯑꯗꯣ ꯂꯩꯗ꯭ꯔꯁꯨ ꯌꯥꯏ ꯑꯗꯨꯏꯁꯨ ꯑꯩꯅ ꯍꯥꯏꯔꯤꯁꯤꯗꯤ ꯑꯩꯈꯣꯏꯒꯤ ꯑꯩꯅ ꯍꯥꯏꯖꯔꯤꯁꯤꯗꯤ ꯑꯩꯈꯣꯏꯒꯤ ꯃꯇꯦꯡ ꯄꯥꯡꯕꯤꯕ ꯑꯣꯏꯅ ꯑꯩꯈꯣꯏ ꯏꯇꯥꯎ ꯑꯃꯈꯛꯅꯁꯨ ꯍꯥꯏ ꯄꯣꯠ ꯂꯩꯕꯁꯤꯁꯨ ꯃꯇꯦꯡ ꯄꯥꯡꯕꯅꯦꯅ ꯍꯥꯏꯀꯣ ꯌꯥꯝ ꯅꯨꯡꯁꯤꯅꯤꯡꯉꯥꯏ ꯌꯥꯝ ꯊꯥꯒꯠꯂꯦ ꯑꯗꯣ ꯃꯌꯥꯝ ꯑꯩꯈꯣꯏ ꯄꯣꯠ ꯂꯩꯔꯤꯕꯁꯤꯁꯨ ꯃꯇꯦꯡ ꯄꯥꯡꯕꯅꯤ ꯑꯗꯣ ꯄꯣꯠ ꯂꯩꯕꯤꯔꯒ ꯃꯇꯦꯡ ꯄꯥꯡꯖꯒꯦ ꯑꯗꯣ ꯃꯌꯥꯝꯅ ꯑꯗꯨꯝ ꯃꯤꯅꯨꯡꯁꯤ ꯁꯞꯄꯣꯔꯠ ꯄꯤꯕꯤꯌꯣ ꯃꯌꯥꯝꯅ ꯁꯞꯄꯣꯔꯠ ꯇꯧꯕꯤꯗ꯭ꯔꯗꯤ ꯑꯩ ꯏꯊꯟꯇ ꯎꯄꯥꯏ ꯂꯩ ꯄꯣꯠꯇꯦꯀꯣ ꯍꯦꯟꯅ ꯃꯇꯦꯡ ꯄꯥꯡꯕ ꯉꯝꯕ ꯑꯣꯏꯖꯒꯦ ꯃꯌꯥꯝ ꯁꯞꯄꯣꯔꯠ ꯄꯤꯕꯤꯌꯣ ꯁꯣꯝ ꯅꯥꯀꯟꯒꯤ ꯏꯃꯥꯁꯤꯗꯒꯤ ꯍꯧꯔꯒꯦ ꯁꯣꯜꯂꯦꯀꯣ ꯌꯦꯡꯕꯗ ꯑꯩꯅ ꯎꯁꯨ ꯎꯏꯌꯦꯕ ꯑꯗꯣ ꯏꯃꯥꯁꯤꯗꯒꯤ ꯍꯤꯌꯥꯡꯊꯥꯡ ꯂꯥꯏꯔꯦꯝꯕꯤ ꯈꯨꯔꯨꯝꯕ ꯆꯪꯅꯈꯤꯕ ꯀꯥꯡꯕꯨꯗꯨꯅꯦ ꯁꯤ ꯄꯔꯦꯡꯁꯦ ꯑꯣ ꯑꯕꯣꯛꯀꯤꯗꯒꯤ ꯄꯣꯠ ꯂꯩꯒꯦꯅ ꯆꯪꯉꯛꯏꯅꯤꯅꯦ ꯁꯤ ꯀꯕꯣꯛꯁꯦ ꯀꯌꯥ ꯀꯌꯥ ꯄꯤꯔꯤꯅꯣ 10 ꯑꯗꯨꯗꯤ ꯁꯤꯗꯤ ꯀꯌꯥ ꯄꯤꯔꯤꯅꯣ ꯁꯤꯁꯤꯅ ꯀꯌꯥ ꯀꯌꯥ ꯄꯤꯔꯤꯅꯣ 10 ꯑꯗꯨꯗꯤ 5 ꯁꯤꯗꯒꯤ 3 ꯑꯃ ꯂꯧꯔꯒꯦ ꯀꯕꯣꯛꯁꯦ ꯃꯇꯨꯝꯁꯦ ꯑꯗꯨꯒ ꯁꯤꯗꯒꯤ 2 ꯑꯃꯒ ꯂꯧꯔꯒꯦ 50 ꯇꯥꯍꯜꯂꯁꯤꯀꯣ ꯌꯥꯝ ꯅꯨꯡꯁꯤꯅꯤꯡꯉꯥꯏꯅꯤꯀꯣ ꯑꯍꯜꯁꯨ ꯁꯣꯟꯖꯜꯂꯛꯑꯦ ꯑꯗꯣ ꯁꯨꯃꯥꯏꯅ ꯊꯣꯛꯇꯅ ꯑꯋꯥ ꯄꯊꯥꯕꯨ ꯑꯣꯏꯔꯁꯨ ꯌꯨꯝꯒꯤ ꯃꯇꯦꯡ ꯄꯥꯡꯕ ꯑꯣꯏꯔꯁꯨ ꯌꯥꯝ ꯅꯨꯡꯁꯤꯅꯤꯡꯉꯥꯏꯅꯤ ꯁꯣꯜꯂꯕꯅꯤ ꯍꯥꯏꯕ ꯅꯨꯡꯉꯥꯏꯅ ꯌꯨꯝꯗ ꯄꯣꯊꯥꯕ ꯂꯩꯕ ꯌꯥꯔꯕꯅꯤ ꯑꯗꯣ ꯄꯨꯟꯁꯤꯁꯦ ꯂꯥꯟꯐꯝ ꯌꯥꯏ ꯏꯕꯣꯛꯁꯦ ꯅꯨꯡꯁꯤꯀꯣ ꯁꯣꯜꯂꯦ ꯑꯍꯨꯝ ꯑꯃ 50 ꯇꯥꯍꯜꯂꯁꯦ 50 ꯇꯥꯔꯕ ꯑꯣ 50 ꯇꯥꯍꯜꯂꯣ ꯑꯣ ꯑꯕꯣꯛꯁꯦ ꯁꯣꯜꯂꯦꯅꯦ ꯅꯠꯇꯦ ꯁꯣꯜꯂꯦ ꯍꯥꯏꯕ ꯑꯕꯣꯛꯁꯦ ꯍꯣꯏ ꯑꯩꯅ ꯅꯨꯡꯁꯤꯗꯅ ꯆꯪꯉꯛꯏꯅꯤꯅꯦ ꯑꯕꯣꯛꯁꯦ ꯑꯗꯣ ꯑꯩ ꯋꯥ ꯑꯝꯇ ꯍꯥꯏꯒꯦ ꯑꯕꯣꯛꯇ ꯋꯥ ꯑꯝꯇ ꯍꯥꯏꯒꯦꯕ ꯁꯤꯁꯦ ꯑꯝꯇ ꯄꯥꯏꯌꯨꯁꯦ ꯁꯤꯁꯤꯅ ꯑꯕꯣꯛꯀꯤ ꯇꯟ ꯆꯥꯎ ꯆꯥ ꯊꯛꯎꯀꯣ ꯑꯩꯅ ꯅꯨꯡꯁꯤꯗꯅ ꯄꯤꯔꯤꯅꯦ ꯍꯌꯦꯡ ꯊꯛꯎ ꯑꯩꯅ ꯅꯨꯡꯁꯤꯗꯅ ꯄꯤꯔꯤꯅꯦ ꯆꯥꯅ ꯅꯁꯨꯅ ꯄꯤꯔꯤꯅꯤꯀꯣ ꯆꯥ ꯊꯛꯎ ꯀꯟꯅꯕ ꯑꯁꯣꯝꯒꯤꯗꯒꯤ ꯑꯃꯨꯛ ꯂꯩꯔꯨꯒꯦ ꯑꯕꯣꯛꯇꯒꯤ ꯁꯣꯝꯗ ꯑꯕꯣꯛ ꯑꯃ ꯂꯩꯀꯣ ꯁꯤꯗꯒꯤ ꯑꯃꯨꯛ ꯂꯩꯒꯦ ꯑꯕꯣꯛꯀꯤꯗꯤ ꯑꯒꯦꯝ ꯊꯥꯡꯗꯣꯛꯇ꯭ꯔꯤꯕ ꯀꯩ ꯌꯥꯎꯒꯦ ꯑꯕꯣꯛꯇꯒꯤꯗꯤ ꯂꯩꯒꯦ ꯇꯧꯕ ꯀꯩ ꯌꯥꯎꯒꯦꯕ ꯅꯨꯡꯁꯤ ꯑꯕꯣꯛꯁꯤꯡꯁꯦ ꯂꯣꯏ ꯑꯍꯜ ꯑꯣꯏꯁꯜꯂꯦ ꯈꯪꯗꯦ ꯑꯕꯣꯛꯇ ꯌꯥꯎꯕꯗꯣ ꯍꯦꯛꯇ ꯂꯩꯗꯣꯏꯅꯦ ꯆꯥꯅꯤꯡꯉꯦ ꯇꯧꯕ ꯑꯣ ꯀꯧꯒꯦ ꯀꯧꯒꯦ ꯄꯤꯔꯛꯑꯣ ꯂꯨꯄꯥ 50ꯒꯤ ꯄꯤꯔꯛꯑꯣ ꯇꯂꯞ ꯆꯥꯗꯦ ꯍꯥꯎꯕ ꯆꯥꯒꯦ ꯑꯊꯨꯝꯕ ꯑꯕꯣꯏꯕꯨ ꯆꯥꯛ ꯆꯥꯔꯕ꯭ꯔꯥꯕ ꯊꯣꯛꯂꯛꯏꯁꯦ ꯑꯣ ꯑꯩ ꯀꯧꯒꯦ 50ꯒꯤ ꯄꯤꯔꯛꯑꯣ ꯍꯥꯎꯅꯤ ꯍꯣꯏ
ꯑꯗꯁꯨ ꯍꯣꯇꯦꯜ ꯂꯩꯀꯣ ꯑꯗꯒꯤ ꯁꯦ ꯌꯥꯡꯈꯩꯒꯤ ꯄꯤꯔꯛꯎ ꯑꯩ ꯈꯨꯂꯥꯡꯒ ꯀꯧꯒꯦꯀꯣ ꯌꯥꯡꯈꯩꯒꯤ ꯄꯤꯔꯛꯎ ꯁꯤ ꯃꯇꯨꯡꯁꯤꯒ ꯌꯥꯎꯍꯜꯂꯣ ꯁꯤ ꯑꯅꯤ ꯑꯃ ꯌꯥꯎꯍꯜꯂꯣ ꯁꯤ ꯍꯦꯜꯂꯕ ꯀꯨꯜ ꯑꯃ ꯂꯩꯔꯦ ꯑꯁꯤꯗꯒꯤ ꯌꯥꯡꯈꯩ ꯁꯨꯔꯦ ꯁꯨꯔꯦ ꯍꯥꯞꯆꯤꯜꯂꯒꯦꯀꯣ ꯑꯩ ꯁꯤꯗ ꯍꯥꯞꯄꯤꯒꯦ ꯇꯧꯔꯤꯗ ꯑꯣ ꯌꯥꯏ ꯑꯕꯣꯛꯅ ꯆꯈꯥꯎ ꯄꯤꯒꯦ ꯅꯨꯡꯁꯤ ꯌꯥꯝ ꯁꯤꯠꯀꯦꯀꯣ ꯏꯆꯥ ꯍꯣ ꯌꯥꯝ ꯆꯤꯜꯂꯣ ꯑꯩꯗꯤ ꯁꯤꯡꯖꯨꯗ ꯑꯌꯥꯝꯕ ꯌꯣꯜꯂꯦ ꯑꯣ ꯌꯣꯜꯂꯦ ꯑꯕꯣꯛꯁꯦ ꯍꯅꯨꯔꯁꯨ ꯃꯁꯛ ꯐꯖꯩꯅꯦ ꯐꯖꯔꯝꯅꯤ ꯍꯅꯨꯔꯕ ꯐꯖꯩꯅꯦ ꯑꯕꯣꯛꯇꯤ ꯑꯗꯣ ꯑꯩ ꯋꯥ ꯑꯝꯇ ꯍꯥꯏꯒꯦ ꯑꯕꯣꯛꯇ ꯁꯤꯁꯦ ꯑꯝꯇ ꯄꯥꯏꯁꯤ ꯁꯤꯁꯤꯅꯅꯦ ꯑꯕꯣꯛ ꯆꯥ ꯊꯛꯑꯣ ꯑꯌꯨꯛꯇ ꯑꯩꯅ ꯅꯨꯡꯁꯤꯅ ꯄꯤꯔꯤꯅꯦ ꯆꯥ ꯊꯛꯎꯀꯣ ꯍꯥ ꯑꯩ ꯂꯧꯔꯨ ꯁꯤꯁꯨ ꯄꯤꯒꯦ ꯆꯥ ꯊꯛꯎꯀꯣ ꯀꯟꯅꯕ ꯍꯣꯏ ꯌꯥꯝꯗꯦ ꯑꯗꯣ ꯁꯣꯝꯒꯤ ꯏꯌꯥꯝꯕꯁꯤꯁꯨ ꯅꯨꯡꯉꯥꯏꯇꯦꯍꯦ ꯑꯗꯣ ꯂꯩꯔꯕꯅꯤꯅ ꯀꯩꯅꯣꯝꯇꯪꯗꯤ ꯂꯩꯔꯝꯒꯦ ꯅꯨꯡꯉꯥꯏꯇꯦ ꯅꯥꯄꯤꯁꯨ ꯂꯩꯇ꯭ꯔꯕꯣ ꯇꯥꯃꯣ ꯀꯌꯥ ꯄꯤꯔꯤꯅꯣ ꯁꯤꯕꯣ 10 ꯃꯇꯦꯡ ꯄꯥꯡꯕꯅꯤ ꯇꯥꯃꯣꯗꯩꯁꯨ 5 ꯑꯝꯇꯪ ꯂꯧꯒꯦ ꯅꯨꯡꯉꯥꯏꯇꯦ ꯁꯦ ꯑꯩꯁꯨ 5 ꯑꯝꯇ ꯄꯤꯔꯛꯑꯣ ꯑꯧ sila ire ko siya pun na haptal ito mayamdagi angamba mateng pang ni ko ngamba mateng pang bane pero musulai nung su am ta thira mangi ko ha si je mangi